ꯑꯅꯥ ꯂꯥꯌꯦꯡꯕꯗ ꯃꯇꯝ ꯆꯥꯅ ꯂꯥꯌꯦꯡꯅꯕꯒꯤꯗꯃꯛ ꯅꯥꯔꯤꯕ ꯃꯤꯑꯣꯏꯁꯤꯡꯅ ꯂꯥꯏꯑꯣꯡ ꯑꯗꯨ ꯅꯤꯡꯊꯤꯅ ꯗꯣꯛꯇꯔꯗ ꯈꯪꯍꯟꯕ ꯃꯊꯧ ꯇꯥꯏ ꯍꯥꯏꯅ ꯗꯥꯏꯔꯦꯛꯇꯣꯔꯦꯠ ꯑꯣꯐ ꯍꯦꯜꯊ ꯁꯔꯚꯤꯁꯀꯤ ꯗꯥꯏꯔꯦꯛꯇꯔ ꯗꯥꯛꯇꯔ ꯑꯣ ꯁꯅꯥꯍꯟꯕꯤꯅ ꯐꯣꯡꯗꯣꯛꯈ꯭ꯔꯦ꯫ ꯉꯁꯤ ꯂꯝꯐꯦꯟꯄꯥꯠꯇ ꯂꯩꯕ Indian Medical Association, IMA, Manipur state ꯕ꯭ꯔꯥꯟꯆꯀꯤ ꯍꯣꯜꯗ ꯋꯥꯔꯜꯗ ꯄꯦꯁꯦꯟꯠ ꯁꯦꯐꯇꯤ ꯗꯦ ꯊꯧꯔꯝꯒ ꯃꯔꯤ ꯂꯩꯅꯅ Improving Diagnosis for Patient Safety ꯍꯥꯏꯕ ꯋꯥꯈꯜꯂꯣꯟꯗ ꯄꯥꯡꯊꯣꯛꯈꯤꯕ ꯊꯧꯔꯝ ꯑꯗꯨꯗ AHPI Manipur state ꯆꯦꯞꯇꯔꯒꯤ president doctor Kh ꯄꯥꯂꯤꯟ, Shija Hospital and Research Institution Private Limited, SHIRꯒꯤ medical services director doctor S ꯖꯨꯒꯤꯟꯗ꯭ꯔꯣ ꯑꯃꯗꯤ Indian Medical Association, IMA, Manipur state ꯕ꯭ꯔꯥꯟꯆꯀꯤ president ꯑꯣꯏꯔꯝꯕ ꯗꯥꯛꯇꯔ ꯁ꯭ꯌꯥꯝꯀꯨꯃꯥꯔ ꯂꯥꯏꯁ꯭ꯔꯝꯅ ꯃꯔꯨꯑꯣꯏꯕ ꯃꯤꯑꯣꯏ ꯑꯣꯏꯅ ꯁꯔꯨꯛ ꯌꯥꯈꯤ꯫ ꯊꯧꯔꯝ ꯑꯗꯨꯗ ꯗꯥꯛꯇꯔ ꯑꯣ ꯁꯅꯥꯍꯟꯕꯤꯅ ꯃꯈꯥ ꯇꯥꯔꯗꯨꯅ ꯑꯅꯥꯕꯒꯤ ꯂꯥꯏꯑꯣꯡ ꯑꯗꯨ ꯀꯔꯤꯅꯣ ꯍꯥꯏꯕ ꯗꯣꯛꯇꯔꯅ ꯈꯪꯗꯕ ꯃꯔꯝꯅ ꯃꯈꯜ ꯀꯌꯥꯒꯤ ꯇꯦꯁ ꯇꯧꯔꯤꯉꯩ ꯂꯥꯌꯦꯡꯕꯗ ꯊꯦꯡꯊꯍꯜꯂꯤ꯫ ꯃꯇꯝ ꯆꯥꯅ ꯂꯥꯌꯦꯡꯕ ꯉꯝꯍꯧꯗꯕ ꯌꯥꯎꯏ꯫ ꯃꯔꯝ ꯑꯁꯤꯅ ꯑꯅꯥꯕ ꯃꯤꯑꯣꯏ ꯑꯗꯨꯅ ꯗꯣꯛꯇꯔꯗ ꯃꯍꯥꯛꯅ ꯅꯨꯡꯉꯥꯏꯇ꯭ꯔꯤꯕ ꯑꯗꯨ ꯑꯁꯦꯡꯕ ꯈꯪꯍꯜꯂꯕꯗꯤ ꯃꯇꯝ ꯆꯥꯅ ꯂꯥꯌꯦꯡꯕ ꯉꯝꯒꯅꯤ꯫ ꯃꯔꯝ ꯑꯁꯤꯅ ꯑꯅꯥꯕ ꯄꯦꯁꯦꯟꯠꯁꯤꯡꯅ ꯗꯣꯛꯇꯔꯁꯤꯡꯒ ꯃꯃꯨꯠ ꯇꯥꯅ ꯄꯥꯎ ꯐꯥꯎꯅꯕ ꯆꯪꯏ꯫ ꯃꯤꯑꯣꯏ ꯈꯔꯅ ꯗꯦꯡꯒꯨꯒꯤ ꯂꯥꯏꯅꯥ ꯅꯥꯕ ꯌꯥꯎꯔꯦ, ꯂꯩꯀꯥꯏ ꯑꯗꯨꯗ ꯐꯣꯒꯤꯡ ꯇꯧꯕꯤꯌꯨ ꯍꯥꯏꯅ ꯀꯝꯄ꯭ꯂꯦꯟ ꯇꯧꯔꯛꯂꯤꯕ ꯑꯗꯨ ꯗꯦꯡꯒꯨ ꯅꯥꯔꯤꯕ ꯃꯤꯑꯣꯏ ꯑꯗꯨꯒꯤ ꯃꯔꯤ ꯂꯩꯅꯅ ꯗꯣꯀꯨꯃꯦꯟꯠ ꯄꯨꯕꯤꯔꯒ ꯑꯣꯏꯅ ꯂꯥꯛꯄꯤꯌꯨ꯫ ꯗꯣꯀꯨꯃꯦꯟꯠ ꯑꯗꯨ ꯃꯦꯂꯦꯔꯤꯌꯥ ꯗꯤꯄꯥꯔꯠꯃꯦꯟꯠꯗ ꯄꯤꯔꯒ ꯇꯥꯟꯅꯔꯕ ꯃꯇꯨꯡ ꯐꯣꯒꯤꯡ ꯇꯧꯒꯗꯕꯅꯤ꯫ ꯂꯩꯉꯥꯛꯀꯤ ꯍꯣꯁꯄꯤꯇꯥꯜꯅ ꯂꯦꯝꯅ ꯇꯣꯉꯥꯟ ꯇꯣꯉꯥꯟꯕ ꯃꯈꯜ ꯀꯌꯥꯒꯤ ꯂꯥꯏꯅꯥ ꯂꯥꯏꯑꯣꯡꯁꯤꯡ ꯇꯦꯁ ꯇꯧꯕꯒꯤ ꯔꯤꯖꯜꯠ ꯑꯗꯨ ꯁꯣꯏꯅꯤꯡꯉꯥꯏ ꯑꯣꯏꯗꯦ꯫ ꯂꯩꯉꯥꯛꯅ ꯀ꯭ꯔꯤꯁꯅ ꯂꯦꯕꯣꯔꯦꯇꯣꯔꯤꯗ ꯀꯟꯇꯦꯛ ꯇꯧꯔꯒ ꯇꯦꯁꯁꯤꯡ ꯑꯁꯤ ꯇꯧꯍꯟꯕꯅꯤ꯫ ꯀ꯭ꯔꯤꯁꯅ ꯂꯦꯕꯣꯔꯦꯇꯣꯔꯤꯗ ꯇꯦꯁ ꯇꯧꯕ ꯌꯥꯗꯕꯁꯤꯡ ꯑꯗꯨꯅ ꯂꯅꯥꯏꯒꯤ ꯂꯦꯕꯣꯔꯦꯇꯣꯔꯤꯁꯤꯡꯗ ꯊꯥꯗꯨꯅ ꯇꯦꯁ ꯇꯧꯍꯟꯕꯅꯤ ꯍꯥꯏꯈꯤ꯫ Care or patient treatment ꯇꯧꯕ ꯍꯥꯏꯕꯁꯦ correct and accurate and timely diagnosisꯇꯨꯗꯤ depend ꯇꯧꯗꯣꯔꯤꯅꯦꯕ꯫ ꯗꯥꯏꯒꯅꯣꯁꯤꯁꯇꯨ ꯆꯨꯝꯃꯒꯗꯤ, ꯃꯇꯝ ꯆꯥꯅ ꯇꯧꯔꯒꯗꯤ ꯑꯩꯈꯣꯏ ꯇ꯭ꯔꯤꯠꯃꯦꯟꯁꯤ ꯆꯨꯝꯅ ꯐꯖꯅ ꯄꯤꯕ ꯉꯝꯗꯣꯔꯤꯅꯦꯕ, ꯃꯇꯝꯁꯦ ꯃꯥꯡꯍꯜꯂꯣꯏꯗꯣꯏꯅꯦꯕ, ꯑꯅꯥꯕꯗꯨ ꯐꯍꯟꯗꯣꯏꯅꯦꯕ꯫ ꯑꯗꯨꯅ ꯉꯁꯤ ꯀꯔꯤꯒꯤꯅꯣ ꯁꯤꯒꯤ ꯃꯔꯝꯗ ꯑꯁꯨꯛ ꯌꯥꯝꯅ ꯅꯩꯅꯔꯤꯁꯦ ꯍꯥꯏ ꯇꯥꯔꯒꯗꯤ, ꯑꯩꯈꯣꯏꯅ ꯄꯦꯁꯦꯟꯒꯤ ꯑꯅꯥꯕ ꯑꯃ ꯗꯥꯏꯒꯅꯣꯁ ꯇꯧꯕ ꯍꯥꯏꯕꯁꯦ ꯑꯁꯤ ꯗꯣꯛꯇꯔꯁꯤꯡꯅ ꯇꯧꯒꯗꯕꯅꯤ꯫ ꯇꯧꯕꯇꯕꯨ ꯄꯦꯁꯦꯟꯁꯤꯡꯒꯤꯁꯨ, ꯄꯦꯁꯦꯟꯒꯤ ꯐꯦꯃꯤꯂꯤꯒꯤꯁꯨ ꯔꯣꯜꯁꯤ ꯌꯥꯝ ꯆꯥꯎꯅ ꯂꯩ ꯍꯥꯏꯕ꯫ ꯑꯗꯨꯅ ꯑꯅꯥꯕꯁꯤ ꯅꯥꯔꯦ ꯍꯥꯏꯕꯁꯤ ꯏꯍꯥꯟ ꯍꯥꯟꯅ ꯐꯥꯎꯔꯛꯏꯁꯦ ꯑꯅꯥꯕꯗꯨꯗꯅꯦꯕ꯫ ꯑꯗꯨꯅ ꯑꯅꯥꯕꯗꯨꯅ ꯃꯉꯣꯟꯗ ꯀꯔꯤ ꯅꯨꯡꯉꯥꯏꯇꯕꯅꯣ, ꯀꯌꯥꯝ ꯀꯨꯏꯔꯦ, ꯀꯔꯝ ꯍꯥꯏꯅ ꯇꯧꯕꯅꯣ ꯍꯥꯏꯕꯗꯨ ꯐꯖꯅ ꯑꯩꯈꯣꯏꯅ ꯍꯤꯁꯇ꯭ꯔꯤꯗꯨ ꯗꯣꯛꯇꯔꯁꯤꯡꯗ ꯄꯤꯗ꯭ꯔꯒꯗꯤ, what are the things to be laboratory test ꯇꯧꯒꯗꯧꯕ ꯀꯔꯤꯅꯣ, ꯀꯔꯝꯍꯥꯏꯅ ꯑꯦꯄ꯭ꯔꯣꯆ ꯇꯧꯒꯗꯒꯦ ꯍꯥꯏꯕꯁꯦ ꯑꯩꯈꯣꯏꯗ ꯆꯃꯝꯅꯕ ꯑꯃ ꯑꯣꯏꯗꯣꯔꯤꯕꯅꯦꯕ꯫ ꯑꯗꯨꯅ ꯄꯦꯁꯦꯟ ꯑꯦꯟ ꯄꯦꯁꯦꯟ ꯐꯦꯃꯤꯂꯤꯁꯦ ꯃꯈꯣꯏꯒꯤ ꯌꯥꯝꯅ ꯔꯣꯜ ꯌꯥꯝ ꯆꯥꯎꯕ ꯂꯩꯌꯦꯕ꯫ ꯑꯗꯨ ꯃꯈꯣꯏꯁꯨ ꯑꯦꯋꯦꯔ ꯑꯣꯏꯍꯟꯒꯗꯧꯕꯅꯦꯕ꯫ ꯑꯅꯥꯕꯗꯨꯗꯅꯦꯕ ꯌꯥꯝꯅ ꯍꯧꯖꯤꯛ ꯑꯩꯈꯣꯏꯅ ꯂꯣꯏ ꯗꯤꯄꯦꯟ ꯇꯧꯔꯛꯀꯗꯣꯏꯁꯦ꯫ ꯋꯥꯔꯜ ꯄꯦꯁꯦꯟꯠ ꯁꯦꯐꯇꯤ ꯗꯦꯒ ꯃꯔꯤ ꯂꯩꯅꯅ ꯉꯁꯤ ꯖꯦꯅꯤꯝꯁꯀꯤ ꯗꯤꯔꯦꯛꯇꯔ ꯄ꯭ꯔꯣꯐꯦꯁꯔ ꯎꯁꯥꯔꯥꯅꯤ, ꯃꯦꯗꯤꯀꯦꯜ ꯁꯨꯄꯔꯤꯟꯇꯦꯟꯗꯦꯟꯠ ꯗꯥꯛꯇꯔ Kh ꯂꯣꯀꯦꯁꯣꯔ, faculty members, teaching and non-teaching staff, medical ꯁ꯭ꯇꯨꯗꯦꯟꯠꯁꯤꯡꯒ ꯂꯣꯏꯅꯅ ꯖꯦꯅꯤꯝꯁꯀꯤ OPDꯗꯒꯤ ꯍꯧꯔꯒ ꯖꯦꯅꯤꯝꯁꯀꯤ ꯗꯦꯟꯇꯦꯜ ꯀꯣꯂꯦꯖ ꯐꯥꯎꯕ ꯃꯤꯌꯥꯝꯒꯤ ꯈꯣꯡꯆꯠ ꯑꯃ ꯆꯠꯈ꯭ꯔꯦ꯫ ꯈꯣꯡꯆꯠ ꯑꯗꯨꯗ ꯖꯦꯅꯤꯝꯁꯀꯤ ꯃꯦꯗꯤꯀꯦꯜ ꯁꯨꯄꯔꯤꯟꯇꯦꯟꯗꯦꯟꯠ ꯗꯥꯛꯇꯔ Kh ꯂꯣꯀꯦꯁꯣꯔꯅ ꯐꯣꯡꯗꯣꯔꯛꯄꯗ, ꯏꯝꯄ꯭ꯔꯨꯚꯤꯡ ꯗꯥꯏꯒꯅꯣꯁꯤꯁ ꯍꯥꯏꯕ ꯍꯤꯔꯝꯗ ꯉꯁꯤ ꯋꯥꯔꯜ ꯄꯦꯁꯦꯟꯠ ꯁꯦꯐꯇꯤ ꯗꯦ ꯄꯥꯡꯊꯣꯛꯂꯤ꯫ ꯗꯥꯏꯒꯅꯣꯁ ꯇꯧꯕ, ꯂꯥꯏꯅꯥ ꯑꯁꯤꯕꯨ ꯈꯪꯕ, ꯂꯥꯏꯑꯣꯡꯁꯤꯕꯨ ꯈꯪꯕ, ꯅꯥꯔꯤꯕ ꯂꯥꯏꯅꯥ ꯑꯁꯤ ꯀꯔꯤ ꯇ꯭ꯔꯤꯠꯃꯦꯟꯠ ꯇꯧꯒꯅꯤ ꯈꯪꯕ ꯃꯊꯧ ꯇꯥꯏ꯫ ꯄꯦꯁꯦꯟꯠ ꯑꯃꯅ ꯍꯣꯁꯄꯤꯇꯥꯜꯗ ꯆꯪꯂꯛꯄꯗꯒꯤ ꯅꯥꯕ ꯐꯠꯇ꯭ꯔꯤꯕ ꯐꯥꯎꯕ ꯗꯣꯛꯇꯔ ꯅꯔꯁꯁꯤꯡꯒꯤ ꯔꯦꯁꯄꯣꯟꯁꯤꯕꯤꯂꯤꯇꯤ ꯌꯥꯝꯅ ꯆꯥꯎꯏ꯫ ꯍꯣꯁꯄꯤꯇꯥꯜꯒꯤ ꯅꯤꯌꯣꯝ ꯀꯥꯏꯍꯜꯂꯣꯏꯗꯕꯅꯤ꯫ ꯄꯦꯁꯦꯟꯠ ꯑꯃ ꯅꯥꯕꯗ ꯁꯦꯕꯥ ꯇꯧꯔꯤꯕ ꯃꯤ ꯀꯥ ꯍꯦꯟꯅ ꯆꯪꯉꯛꯄ ꯑꯁꯤꯅ ꯈꯨꯗꯣꯡꯆꯥꯗꯕ ꯊꯣꯛꯍꯜꯂꯤ ꯑꯃꯗꯤ ꯅꯥꯔꯤꯕ ꯃꯤꯁꯛ ꯑꯃꯅ ꯑꯅꯥꯕꯒꯤ ꯃꯇꯥꯡꯗ ꯃꯌꯦꯛ ꯁꯦꯡꯅ ꯍꯥꯏꯗ꯭ꯔꯕꯗꯤ ꯂꯥꯌꯦꯡꯕꯗ ꯃꯇꯝ ꯆꯪꯒꯅꯤ, ꯋꯥꯒꯅꯤ꯫ ꯐꯖꯕ ꯇ꯭ꯔꯤꯠꯃꯦꯟꯠ ꯇꯧꯅꯅꯕ ꯃꯌꯦꯛ ꯁꯦꯡꯅ ꯍꯥꯏꯒꯗꯕꯅꯤ꯫ ꯄꯦꯁꯦꯟꯠꯁꯤꯡ ꯑꯃꯗꯤ ꯗꯣꯛꯇꯔ ꯅꯔꯁ ꯑꯅꯤꯒꯤ ꯃꯔꯛꯇ ꯑꯐꯕ ꯃꯔꯤ ꯊꯝꯅꯕ ꯍꯣꯠꯅꯃꯤꯟꯅꯁꯤ ꯍꯥꯏꯕ ꯋꯥꯐꯝ ꯊꯝꯈꯤ꯫ ꯗꯥꯏꯒꯅꯣꯁ ꯇꯧꯕ, ꯂꯥꯏꯅꯥꯁꯤꯕꯨ ꯈꯪꯕ, ꯂꯥꯏꯑꯣꯡꯁꯤꯕꯨ ꯈꯪꯕ, ꯂꯥꯏꯅꯥꯁꯤꯕꯨ ꯀꯔꯤ ꯇ꯭ꯔꯤꯠꯃꯦꯟ ꯇꯧꯒꯅꯤ ꯈꯪꯕ, ꯃꯗꯨꯃꯛꯇꯅ will be giving the safety to the patient, ꯑꯅꯥꯕꯗ, ꯄꯦꯁꯦꯟꯁꯤꯡꯗ ꯐꯅꯤꯅ ꯈꯜꯂꯤ꯫ ꯑꯗꯨꯅ ꯁ꯭ꯂꯣꯒꯥꯟꯗꯤ ꯉꯁꯤ "ꯒꯦꯠ ꯏꯠ ꯔꯥꯏꯠ", ꯆꯨꯝꯅ ꯊꯝꯕꯤꯌꯨ, "ꯃꯦꯛ ꯏꯠ ꯁꯦꯐ", ꯁꯦꯐ ꯑꯣꯏꯍꯟꯕꯤꯌꯨ ꯍꯥꯏꯕꯅꯤ꯫ ꯃꯔꯝꯗꯤ ꯀꯩꯒꯤꯅꯣ ꯍꯥꯏꯕꯗ ꯑꯩꯈꯣꯏ ꯔꯥꯏꯠ ꯐ꯭ꯔꯣꯝ the beginning ꯄꯦꯁꯦꯟꯁꯤꯅ ꯍꯣꯁꯄꯤꯇꯥꯜꯗ ꯆꯪꯉꯛꯄ ꯅꯨꯃꯤꯠꯇꯨꯗꯒꯤ ꯑꯩꯈꯣꯏꯒꯤ ꯑꯣꯏꯔꯤꯕ ꯄꯦꯁꯦꯟꯁꯤꯒꯤ ꯔꯦꯁꯄꯣꯟꯁꯤꯕꯤꯂꯤꯇꯤ, ꯃꯥꯅ ꯆꯪꯉꯛꯄ ꯃꯇꯝꯗ ꯄꯨꯔꯛꯏꯕ ꯃꯍꯤꯛ ꯃꯇꯥꯡ, ꯑꯗꯒꯤ ꯃꯔꯝ ꯂꯩꯇꯅ ꯀ꯭ꯔꯥꯎꯗ ꯇꯧꯁꯟꯕ, ꯄꯦꯁꯦꯟ ꯄꯥꯔꯇꯤ ꯄꯨꯁꯜꯂꯛꯄ, ꯀꯥꯟꯅꯗꯕꯗ ꯃꯤ ꯃꯌꯥꯝ ꯄꯪꯆꯪ ꯆꯪꯁꯤꯜꯂꯛꯄ, ꯃꯌꯥꯝꯅ ꯑꯩꯈꯣꯏꯅ ꯅꯤꯌꯣꯝꯅ ꯍꯣꯁꯄꯤꯇꯥꯜꯗ ꯊꯝꯖꯔꯤꯕ ꯚꯤꯖꯤꯇꯤꯡ ꯑꯋꯥꯔ ꯃꯇꯝꯁꯤ ꯊꯥꯗꯣꯛꯇꯅ ꯃꯤ ꯍꯦꯟꯅ ꯍꯦꯟꯅ ꯆꯪꯁꯤꯜꯂꯛꯄ, ꯀꯣꯔꯤꯗꯔ ꯆꯥꯛ ꯆꯥꯁꯤꯜꯂꯛꯄ, ꯑꯃꯥꯡ ꯑꯁꯣꯏ ꯇꯧꯁꯤꯜꯂꯛꯄ, ꯃꯁꯤꯁꯨ ꯋꯥꯟ ꯑꯣꯐ the factor.